ꯒꯨꯗ ꯃꯣꯔꯅꯤꯡ ꯃꯌꯥꯝ꯫ ꯑꯍꯥꯟꯕꯃꯛꯇꯗ ꯃꯌꯥꯝꯕꯨ ꯈꯨꯔꯨꯝꯖꯔꯤ ꯑꯃꯁꯨꯡ ꯑꯍꯥꯟꯕꯃꯛꯇꯗ ꯃꯌꯥꯝꯕꯨ thanks ꯑꯝꯇ ꯍꯥꯏꯖꯍꯧꯒꯦ꯫ ꯃꯌꯥꯝꯅ ꯁꯞꯄꯣꯔꯠ ꯇꯧꯕꯗꯤ ꯃꯊꯪ ꯃꯊꯪ ꯉꯁꯤ, ꯀꯩ ꯍꯥꯏꯅꯤ, ꯑꯃꯗꯒꯤ ꯑꯅꯤ, ꯑꯅꯤꯗꯒꯤ ꯑꯍꯨꯝ ꯁꯨꯗꯅ ꯀꯁꯇꯃꯔ ꯃꯌꯥꯝ ꯑꯃ ꯂꯥꯛꯄꯤꯔꯛꯏ꯫ ꯃꯌꯥꯝꯅ ꯁꯞꯄꯣꯔꯠ ꯇꯧꯕꯤꯕꯗꯒꯤꯅꯤ, ꯃꯌꯥꯝꯅ ꯁꯤꯌꯔ ꯇꯧꯕꯤꯕꯗꯒꯤꯅꯤ ꯃꯊꯪ ꯃꯊꯪ ꯁꯨꯝ ꯈꯪꯗꯅ ꯂꯥꯛꯁꯜꯂꯛꯄꯅꯤ꯫ ꯑꯗꯣ ꯃꯌꯥꯝꯕꯨ ꯌꯥꯝ thanks ꯍꯥꯏꯖꯔꯤ, ꯁꯞꯄꯣꯔꯠ ꯇꯧꯕꯤꯌꯨ꯫ ꯑꯁ, ꯑꯉꯥꯡꯁꯤꯡꯁꯤꯗꯤ ꯑꯉꯥꯎꯕ ꯑꯉꯥꯡ ꯉꯥꯛꯇꯅꯤ ꯇꯧꯔꯤꯁꯦ꯫ ꯑꯗꯨꯗꯤ ꯑꯩ ꯃꯊꯪ ꯃꯊꯪ ꯁꯨꯝ ꯎꯠꯆꯔꯛꯑꯒꯦ ꯃꯌꯥꯝ꯫ ꯑꯩꯒꯤ ꯂꯩꯖꯔꯤꯕ ꯁ꯭ꯇꯣꯛ ꯃꯌꯥꯝꯗꯨꯁꯨ ꯑꯃꯨꯛꯇ ꯃꯤꯠꯌꯦꯡ ꯇꯥꯕꯤꯔꯝꯃꯨ꯫ ꯑꯩꯅ ꯉꯁꯤ ꯎꯠꯆꯒꯦ ꯈꯜꯂꯤꯕ ꯚꯤꯗꯤꯑꯣꯁꯤꯗꯤ ꯐꯣꯔꯃꯦꯜ ꯄꯦꯟꯅꯤ꯫ ꯑꯗꯨ ꯃꯌꯥꯝꯅ ꯑꯗꯨ ꯎꯠꯆꯗ꯭ꯔꯤꯉꯩꯗ ꯑꯃꯨꯛꯇꯪ ꯑꯩꯒꯤ ꯂꯩꯖꯔꯤꯕ ꯁ꯭ꯇꯣꯛ ꯃꯌꯥꯝꯁꯦ ꯑꯃꯨꯛꯇꯪ ꯃꯤꯠꯌꯦꯡ ꯇꯥꯕꯤꯔꯝꯃꯨ꯫ ꯀꯥꯔꯄꯦꯠ ꯀꯣ, ꯀꯥꯔꯄꯦꯠ ꯋꯥꯠꯇꯦ꯫ 7 ꯕꯥꯏ 9ꯒꯤ ꯀꯥꯔꯄꯦꯠ ꯑꯗꯨ ꯑꯃꯁꯨꯡ 5 ꯕꯥꯏ 7ꯒꯤ ꯀꯥꯔꯄꯦꯠ ꯑꯅꯤꯃꯛ ꯂꯩꯔꯤ꯫ ꯑꯗꯨꯗꯒꯤ ꯑꯩꯈꯣꯏꯒꯤ ꯒꯨꯔꯨ ꯅꯦꯛ, ꯅꯦꯍꯔꯨ ꯅꯦꯛ ꯍꯥꯏꯒꯗ꯭ꯔꯥ, ꯅꯦꯍꯔꯨ ꯅꯦꯛ ꯑꯍꯜ ꯂꯃꯟꯅ ꯌꯥꯝ ꯄꯥꯝꯕꯤꯕ ꯑꯥꯔꯇꯤꯀꯜꯅꯤ꯫ ꯑꯗꯨꯁꯨ ꯑꯗꯨꯝ ꯁ꯭ꯇꯣꯛ ꯌꯥꯝ ꯂꯩꯔꯤ꯫ ꯑꯗꯣ ꯃꯌꯥꯝ ꯀꯅꯥꯒꯨꯝꯕ ꯑꯍꯜ ꯂꯃꯟꯅ ꯄꯥꯝꯕ ꯂꯩꯔꯗꯤ ꯑꯃꯨꯛꯇꯪ ꯂꯦꯡꯊꯣꯛꯄꯤꯔꯛꯑꯣ꯫ ꯃꯆꯨꯗꯤ ꯃꯉꯥ ꯇꯔꯨꯛ ꯌꯥꯎꯔꯤ, ꯑꯗꯨꯕꯨ ꯃꯌꯥꯝ ꯄꯨꯝꯅꯃꯛꯇꯤ ꯌꯥꯟꯊꯣꯛꯄ ꯉꯝꯖꯗ꯭ꯔꯦ꯫ ꯒꯥꯔꯤꯗ ꯑꯗꯨꯝ ꯁ꯭ꯇꯣꯛ ꯊꯝꯖꯔꯤ꯫ ꯑꯃꯁꯨꯡ ꯖꯤꯟꯁꯁꯨ, ꯀꯩ ꯍꯥꯏꯅꯤ, ꯃꯤꯛꯁ ꯑꯣꯏꯅ ꯃꯌꯥꯝ ꯑꯃ ꯂꯩꯔꯤ꯫ ꯃꯌꯥꯝꯅ ꯑꯄꯥꯝꯕ ꯖꯤꯟꯁ ꯑꯄꯥꯝꯕ ꯌꯥꯎꯔꯗꯤ ꯑꯝꯇ ꯂꯦꯡꯊꯣꯛꯄꯤꯔꯛꯑꯣ꯫ ꯑꯗꯨꯕꯨ ꯑꯩꯅ ꯉꯁꯤ ꯇꯧꯖꯔꯤꯕ ꯚꯤꯗꯤꯑꯣꯁꯤꯗꯤ ꯇꯁꯦꯡꯅ ꯍꯥꯏꯔꯗꯤ ꯐꯣꯔꯃꯦꯜ ꯄꯦꯟ ꯎꯠꯆꯒꯦꯅ ꯇꯧꯖꯔꯛꯄꯅꯤ꯫ ꯑꯗꯨ ꯐꯣꯔꯃꯦꯜ ꯄꯦꯟꯗꯨꯁꯨ ꯑꯩ ꯎꯠꯆꯔꯛꯀꯦ꯫ ꯎꯠꯆꯗ꯭ꯔꯤꯉꯩ ꯃꯃꯥꯡꯗ ꯑꯩꯒꯤ ꯂꯩꯖꯔꯤꯕ ꯁ꯭ꯇꯣꯛꯁꯤꯡꯁꯨ ꯑꯃꯨꯛꯇꯪ ꯃꯤꯠꯌꯦꯡ ꯇꯥꯕꯤꯔꯝꯃꯨ꯫ ꯇꯤ ꯁꯥꯔꯠ ꯌꯥꯎꯔꯤ, ꯁꯣꯝꯗ ꯂꯩꯔꯦ꯫ ꯐꯣꯔꯃꯦꯜ ꯄꯦꯟꯁꯨ ꯁꯣꯝꯗ ꯂꯩꯕꯅꯦ꯫ ꯑꯩ ꯎꯠꯆꯔꯛꯑꯒꯦ꯫ ꯐꯣꯔꯃꯦꯜ ꯄꯦꯟ ꯁꯤ ꯂꯩꯔꯦ꯫ ꯑꯍꯜ ꯂꯃꯟꯅꯁꯨ ꯌꯥꯝ ꯄꯥꯝꯕ ꯐꯣꯔꯃꯦꯜ ꯄꯦꯟꯗꯨꯅꯦ꯫ ꯃꯌꯥꯝ ꯑꯝꯇ ꯃꯤꯠꯌꯦꯡ ꯇꯥꯕꯤꯔꯝꯃꯣ꯫ ꯁꯞꯄꯣꯔꯠ ꯇꯧꯕ ꯑꯣꯏꯅ ꯑꯃꯨꯛꯇꯪ ꯌꯦꯡꯅ ꯌꯦꯡꯅ ꯂꯥꯏꯛ ꯃꯆꯥ ꯑꯝꯇ ꯅꯝꯁꯤꯟꯕꯤꯔꯝꯕ, ꯑꯃꯁꯨꯡ ꯉꯁꯤ ꯈꯛꯇ ꯊꯦꯡꯅꯕ ꯏꯆꯤꯟ ꯏꯅꯥꯎ ꯑꯣꯏꯔꯒꯅ ꯃꯇꯝ ꯃꯇꯝꯒꯤ ꯚꯤꯗꯤꯑꯣ ꯑꯗꯨꯝ ꯊꯥꯗꯣꯛꯆꯔꯛꯄꯅꯤ꯫ ꯗꯤꯁꯀꯥꯎꯟ ꯄ꯭ꯔꯥꯏꯁꯇꯨꯁꯨ ꯑꯗꯨꯝ ꯇꯧꯖꯔꯛꯄꯅꯤ ꯃꯇꯝ ꯃꯇꯝꯒꯤ ꯑꯣꯏꯕ꯫ ꯑꯗꯨꯅ ꯁꯕꯁꯀ꯭ꯔꯥꯏꯕ ꯇꯧꯁꯜꯂꯒ ꯊꯝꯕꯤꯕ ꯑꯩꯒꯤ ꯆꯦꯅꯦꯜꯁꯦ꯫ ꯑꯃꯁꯨꯡ ꯈꯪꯗꯕ ꯏꯆꯤꯟ ꯏꯅꯥꯎ ꯂꯩꯕ ꯇꯥꯔꯗꯤ ꯈꯪꯅꯤ ꯍꯥꯏꯗꯃꯛꯇ, ꯀꯩ ꯍꯥꯏꯅꯤ, ꯃꯔꯨꯞ ꯃꯄꯥꯡꯗꯁꯨ ꯁꯤꯌꯔ ꯇꯧꯊꯣꯛꯄꯤꯕ꯫ ꯃꯌꯥꯝ, ꯁꯤ ꯐꯣꯔꯃꯦꯜ ꯄꯦꯟꯁꯤꯡꯁꯦ ꯂꯣꯏꯅ ꯑꯅꯧꯕ ꯂꯥꯛꯄ ꯉꯥꯛꯇꯅꯤꯀꯣ ꯃꯌꯥꯝ꯫ ꯃꯁꯤꯁꯤꯡꯁꯦ ꯁꯨꯞꯅꯒꯤ 350ꯗ ꯂꯣꯏꯅ ꯊꯥꯗꯣꯛꯆꯔꯕꯅꯤ꯫ ꯁꯦꯀꯦꯟ ꯅꯠꯆꯗꯦ, ꯁ꯭ꯇꯣꯛ ꯅꯠꯆꯗꯦ, ꯐ꯭ꯔꯦꯁꯅꯤ꯫ ꯑꯩꯈꯣꯏꯒꯤ ꯁꯤꯡꯒꯜ ꯄꯤꯁ ꯄꯦꯛ ꯄ꯭ꯂꯥꯁꯇꯤꯛꯇ ꯂꯥꯛꯆꯕ ꯉꯥꯛꯇꯅꯤ꯫ ꯑꯩꯅ ꯄꯤꯁ ꯃꯉꯥ ꯇꯔꯨꯛ ꯈꯛ ꯂꯧꯊꯣꯛꯑꯒ ꯁꯨꯝ ꯌꯥꯟꯊꯣꯛꯆꯕꯅꯤ꯫ ꯁ꯭ꯇꯣꯛꯇꯤ ꯒꯥꯔꯤ ꯃꯅꯨꯡꯗ ꯂꯣꯏꯅ ꯌꯥꯎꯔꯤ, ꯃꯆꯨ ꯃꯌꯥꯝ ꯑꯃ ꯌꯥꯎꯔꯤ꯫ ꯑꯗꯨ ꯃꯌꯥꯝ ꯂꯣꯏꯅꯃꯛꯇꯨ ꯎꯠꯆꯔꯗꯤ ꯚꯤꯗꯤꯑꯣꯗꯣ ꯁꯥꯡꯈ꯭ꯔꯅꯦꯅ ꯈꯔ ꯂꯩꯖꯔꯤꯕ ꯁꯤ ꯑꯥꯏꯇꯦꯝꯁꯤꯡꯁꯦ ꯈꯔ ꯑꯗꯨꯝ ꯎꯠꯂꯒ ꯃꯌꯥꯝꯗ ꯄꯣꯠꯇꯨ ꯌꯧꯁꯟꯖꯔꯦ ꯍꯥꯏꯅ ꯈꯪꯍꯟꯅꯤꯡꯉꯥꯏꯗꯃꯛꯇ ꯇꯧꯖꯔꯛꯄ ꯚꯤꯗꯤꯑꯣꯅꯤ꯫ ꯃꯌꯥꯝ ꯑꯝꯇ ꯂꯦꯡꯊꯣꯛꯄꯤꯔꯛꯑꯣ, ꯁꯞꯄꯣꯔꯠ ꯇꯧꯕ ꯑꯣꯏꯅ꯫ ꯐꯣꯔꯃꯦꯜ ꯄꯦꯟ ꯌꯥꯝ ꯂꯩꯔꯦ꯫ ꯑꯗꯨꯗꯒꯤ ꯑꯩꯒꯤ ꯁ꯭ꯇꯣꯛꯇ ꯈꯣꯡꯎꯞꯁꯨ ꯋꯥꯠꯇꯦꯀꯣ ꯃꯌꯥꯝ꯫ ꯈꯣꯡꯎꯞꯁꯤꯁꯨ ꯑꯃꯨꯛꯇ ꯃꯤꯠꯌꯦꯡ ꯇꯥꯕꯤꯔꯝꯃꯨ꯫ ꯃꯌꯥꯝ ꯑꯄꯥꯝꯕ ꯌꯥꯎꯔꯗꯤ ꯂꯦꯡꯊꯣꯛꯄ ꯌꯥꯅꯤꯡꯉꯥꯏꯗꯃꯛꯇ ꯈꯣꯡꯎꯞꯀꯤ ꯁ꯭ꯇꯣꯛ ꯃꯌꯥꯝ ꯂꯩꯔꯤ꯫ ꯑꯗꯨꯅ ꯃꯌꯥꯝꯅ ꯁꯞꯄꯣꯔꯠ ꯇꯧꯕꯗꯒꯤ ꯉꯁꯤ ꯇꯞꯅ ꯇꯞꯅ ꯁꯤ ꯌꯧꯁꯟꯖꯔꯛꯄꯅꯤ꯫ ꯌꯥꯝ ꯍꯩꯁꯤꯡꯗꯅ ꯇꯧꯖꯔꯨꯕ ꯅꯠꯆꯗꯦ꯫ ꯃꯌꯥꯝꯅ ꯁꯨꯝ ꯅꯨꯡꯁꯤꯕꯤꯗꯅ ꯁꯞꯄꯣꯔꯠ ꯇꯧꯕꯤꯕꯗꯒꯤ ꯇꯞꯅ ꯇꯞꯅ ꯁꯤ ꯌꯧꯁꯟꯖꯔꯛꯄꯅꯤ꯫ ꯑꯗꯨꯅ ꯃꯌꯥꯝꯗ ꯔꯤꯀ꯭ꯋꯦꯁ ꯍꯥꯏꯕꯨ ꯁꯞꯄꯣꯔꯠ ꯇꯧꯕꯤꯕ ꯂꯦꯞꯄꯤꯅꯨ꯫ ꯉꯁꯤ ꯈꯛꯇ ꯊꯦꯡꯅꯕ ꯏꯆꯤꯟ ꯏꯅꯥꯎ ꯑꯣꯏꯔꯒꯅ ꯁꯕꯁꯀ꯭ꯔꯥꯏꯕ ꯇꯧꯁꯤꯜꯂ ꯊꯝꯕꯤꯌꯨ꯫ ꯁꯣꯝꯗ ꯆꯦꯜꯁꯤ ꯌꯥꯎꯔꯤ, ꯐꯣꯔꯃꯦꯜ ꯌꯥꯎꯔꯤ, ꯑꯃꯁꯨꯡ ꯁ꯭ꯅꯤꯀꯔ, ꯅꯍꯥꯁꯤꯡꯅ ꯄꯥꯝꯕ ꯁ꯭ꯅꯤꯀꯔ ꯃꯌꯥꯝ ꯑꯃ ꯌꯥꯎꯔꯤꯀꯣ ꯃꯌꯥꯝ꯫ ꯑꯗꯨꯝ ꯅꯍꯥꯒꯤ ꯑꯍꯟꯒꯤ ꯂꯣꯏꯅ ꯑꯥꯏꯇꯦꯝ ꯁꯨꯅ ꯂꯩꯕꯅꯤ꯫ ꯃꯐꯝꯁꯤꯗ ꯂꯥꯛꯄ ꯇꯥꯔꯗꯤ ꯑꯃ ꯅꯠꯇ꯭ꯔ ꯑꯃꯗꯤ ꯑꯗꯨꯝ ꯑꯄꯥꯝꯕ ꯊꯣꯛꯀꯅꯤ꯫ ꯑꯗꯨꯅ ꯃꯌꯥꯝ ꯑꯝꯇ ꯂꯦꯡꯊꯣꯛꯄꯤꯔꯛꯑꯣ꯫ ꯁꯤꯅ ꯇꯥꯏꯒꯔ꯫ ꯇꯥꯏꯒꯔꯁꯦ ꯁ꯭ꯇꯣꯛ ꯈꯔ ꯂꯣꯏꯁꯤꯜꯂꯨꯔꯕꯅꯤ, ꯑꯗꯨꯕꯨ ꯋꯥꯕꯤꯔꯨꯔꯅꯨ ꯃꯌꯥꯝ꯫ ꯇꯥꯏꯒꯔ ꯁ꯭ꯇꯣꯛ ꯃꯌꯥꯝ ꯑꯃ ꯂꯥꯛꯈ꯭ꯔꯦ꯫ ꯀꯁꯇꯃꯔꯁꯨ ꯂꯥꯛꯑ ꯂꯩ꯫ ꯃꯣꯏꯁꯦ ꯑꯃꯒ 500 ꯂꯩ꯫ ꯑꯗꯨ ꯃꯌꯥꯝ ꯀꯁꯇꯃꯔꯁꯨ ꯂꯥꯛꯑ ꯂꯩ, ꯑꯗꯨꯕꯨ ꯃꯥꯁꯨ ꯌꯦꯡꯖꯖꯅꯤ꯫ ꯑꯗꯨꯕꯨ ꯑꯩ ꯚꯤꯗꯤꯑꯣ ꯑꯝꯇ ꯂꯣꯏꯁꯤꯜꯂꯝꯒꯦ꯫ ꯑꯗꯣ ꯕꯦꯗꯁꯤꯠꯁꯨ ꯃꯌꯥꯝ ꯂꯩꯔꯤꯀꯣ ꯃꯌꯥꯝ꯫ ꯕꯦꯗꯁꯤꯠꯁꯨ ꯋꯥꯠꯇꯦ, ꯗꯕꯜ ꯕꯦꯗꯁꯤꯠ, ꯁꯤꯡꯒꯜ ꯕꯦꯗꯁꯤꯠ ꯂꯣꯏꯅ ꯂꯩꯅꯤ, ꯀꯤꯡ ꯁꯥꯏꯖ ꯂꯩꯅꯤ, ꯋꯤꯠ ꯄꯤꯂꯣ ꯀꯣꯚꯔ ꯌꯥꯎꯕꯗꯨꯅꯤꯀꯣ ꯃꯌꯥꯝ꯫ ꯑꯗꯣ ꯃꯌꯥꯝ ꯑꯝꯇ ꯂꯦꯡꯊꯣꯛꯄꯤꯔꯛꯑꯣ꯫ ꯀꯥꯔꯄꯦꯠ ꯋꯥꯠꯇꯦ, ꯃꯌꯥꯝ ꯑꯝꯇ ꯂꯦꯡꯊꯣꯛꯄꯤꯔꯛꯑꯣ꯫ ꯃꯌꯥꯝ ꯁꯞꯄꯣꯔꯠ ꯇꯧꯕ ꯑꯣꯏꯅ ꯑꯝꯇ ꯂꯦꯡꯊꯣꯛꯄꯤꯔꯛꯑꯣ꯫ ꯑꯩꯅ ꯇꯧꯖꯔꯤꯕ ꯊꯕꯛꯁꯦ ꯃꯄꯨꯡ ꯐꯥꯅꯤꯡꯉꯥꯏꯗꯃꯛꯇ ꯃꯁꯤ ꯀꯥꯔꯄꯦꯠꯁꯦ ꯃꯅꯨꯡꯗ ꯑꯩꯈꯣꯏꯒꯤ ꯂꯕꯔ ꯀ꯭ꯔꯤꯞ ꯌꯥꯎꯕꯗꯨꯅꯤꯀꯣ ꯃꯌꯥꯝ, ꯑꯩꯈꯣꯏ ꯇꯥꯏꯜꯁꯇ ꯊꯥꯕ ꯀꯥꯟꯗ ꯆꯦꯟꯊꯣꯛ ꯆꯦꯟꯁꯤꯟ ꯇꯧꯖꯅꯤꯡꯉꯥꯏꯗꯨꯅꯤ꯫ ꯑꯗꯨ ꯃꯌꯥꯝ ꯑꯥꯏꯇꯦꯝꯗꯤ ꯃꯌꯥꯝ ꯂꯩꯔꯤ, ꯑꯗꯨ ꯂꯣꯏꯅ ꯎꯠꯄ ꯇꯥꯔꯗꯤ ꯚꯤꯗꯤꯑꯣꯁꯦ ꯌꯥꯝ ꯁꯥꯡꯈ꯭ꯔꯅꯦꯅ ꯎꯠꯆꯕ ꯉꯝꯖꯗ꯭ꯔꯦ꯫ ꯑꯗꯣ ꯃꯌꯥꯝ, ꯑꯩꯒꯤ ꯂꯣꯀꯦꯁꯟꯒꯤ ꯏꯁꯨ ꯈꯔ ꯂꯩ, ꯑꯗꯨ ꯑꯩ ꯂꯣꯀꯦꯁꯟ ꯇꯥꯛꯆꯔꯝꯒꯦ꯫ ꯃꯃꯥꯡꯗ ꯎꯔꯤꯕ ꯄꯦꯇ꯭ꯔꯣꯜ ꯄꯝꯁꯦ ꯁꯉꯥꯛꯐꯝ ꯄꯦꯇ꯭ꯔꯣꯜ ꯄꯝꯅꯤ꯫ ꯃꯗꯨꯒꯤ ꯍꯦꯛ ꯑꯣꯄꯣꯖꯤꯠꯇ ꯑꯩꯈꯣꯏ ꯋꯥꯇꯔ ꯇꯦꯡꯀꯤ ꯂꯩꯕꯗꯨꯒꯤ ꯁꯥꯏꯠꯇꯨꯗ ꯑꯗꯨꯝ ꯈꯥꯝꯗꯨꯅ ꯂꯩꯖꯔꯕꯅꯤ꯫ ꯑꯗꯣ ꯃꯌꯥꯝꯅ ꯁꯞꯄꯣꯔꯠ ꯇꯧꯕꯤꯕ ꯑꯣꯏꯅ ꯑꯃꯨꯛꯇꯪ ꯂꯦꯡꯊꯣꯛꯄꯤꯔꯛꯑꯒ ꯑꯩꯅ ꯇꯧꯖꯔꯤꯕ ꯊꯕꯛꯁꯦ ꯑꯃꯨꯛꯇꯪ ꯃꯄꯨꯡ ꯐꯥꯍꯟꯕꯤꯕ꯫ ꯃꯌꯥꯝꯅ ꯁꯞꯄꯣꯔꯠ ꯇꯧꯕꯗꯤ ꯉꯁꯤ ꯇꯞ ꯇꯞꯅ ꯁꯤ ꯌꯧꯁꯟꯖꯔꯛꯄꯅꯤ꯫ ꯃꯌꯥꯝꯅ ꯁꯞꯄꯣꯔꯠ ꯇꯧꯕꯤꯔꯝꯗ꯭ꯔꯗꯤ ꯉꯁꯤ ꯁꯤ ꯌꯧꯅ ꯌꯧꯔꯛꯄꯒꯤ ꯀꯌꯥ ꯍꯣꯞ ꯂꯩꯖꯗꯦ꯫ ꯑꯗꯨ ꯃꯌꯥꯝ ꯁꯞꯄꯣꯔꯠ ꯇꯧꯕ ꯂꯦꯞꯄꯤꯅꯨ꯫ ꯑꯗꯨ ꯃꯌꯥꯝ, ꯉꯁꯤꯒꯤ ꯑꯣꯏꯅꯗꯤ ꯚꯤꯗꯤꯑꯣꯁꯦ ꯃꯇꯥꯡꯁꯤ ꯂꯣꯏꯁꯤꯟꯖꯔꯒꯦ꯫ ꯑꯔꯣꯏꯕꯅ ꯈꯨꯔꯨꯝꯖꯔꯤ꯫